ꯍꯧꯖꯤꯛ ꯆꯠꯂꯤꯕꯁꯦ Aguada ꯐꯣꯔꯠꯇꯅꯦꯕꯀꯣ ꯑꯗꯣ ꯆꯠꯇ꯭ꯔꯤꯉꯩ ꯃꯃꯥꯡꯗꯒ ꯄꯟꯆꯤꯃꯥꯏꯅ ꯂꯩꯔꯕꯅꯦ ꯑꯗꯨꯏ ꯃꯐꯝꯗꯣ ꯑꯝꯇ ꯌꯦꯡꯉꯝꯒꯦ ꯍꯥꯏꯅ ꯆꯠꯂꯦꯕ ꯍꯧꯖꯤꯛ ꯑꯗꯣ ꯃꯌꯥꯝꯁꯨ ꯑꯩꯒꯤ ꯚꯤꯗꯤꯑꯣ ꯑꯁꯦ ꯂꯣꯏꯕ ꯐꯥꯎ ꯃꯤꯠꯌꯦꯡ ꯇꯥꯃꯤꯟꯅꯁꯤꯀꯣ ꯃꯌꯥꯝ ꯑꯁꯤꯒ ꯂꯩꯔꯤꯕ ꯃꯥꯒꯤ ꯍꯥꯏꯗꯤ ꯖꯥꯂꯤ ꯍꯥꯏꯅ ꯊꯝꯃꯤꯗꯅꯀꯣ
ꯑꯍꯣꯕꯗꯀꯣ ꯑꯁꯤꯁꯦ ꯍꯥꯏꯗꯤ ꯖꯦꯜ ꯃꯈꯥꯗ ꯖꯦꯜꯅꯦꯕꯀꯣ ꯖꯦꯜꯗꯨꯒ ꯂꯩꯕ ꯃꯤꯁꯤꯡꯗꯣ ꯍꯥꯏꯗꯤ ꯁꯣꯔ ꯍꯣꯟꯗꯣꯛ ꯍꯣꯟꯖꯤꯟ ꯇꯧꯅꯕꯒꯤꯅꯦ ꯁꯨꯃꯥꯏꯅ ꯈꯥꯖꯤꯜꯂ ꯊꯝꯃꯦꯕ ꯑꯗꯣ ꯑꯁꯤ ꯃꯐꯝꯁꯤꯗ ꯃꯅꯨꯡꯁꯤ ꯂꯣꯏ ꯖꯦꯜꯅꯦꯕꯅꯦ ꯑꯗꯣ ꯃꯌꯥꯝ ꯃꯐꯝꯁꯦ ꯌꯥꯝ ꯐꯖꯩ ꯑꯁꯤꯒꯤꯁꯤꯒ ꯍꯤꯟꯗꯤ ꯐꯤꯂꯝꯒꯤ ꯁꯨꯇꯤꯡꯒ ꯇꯧꯏ ꯀꯥꯏꯅꯒ ꯍꯥꯏꯌꯦꯕꯅꯦꯀꯣ ꯑꯗꯣ ꯃꯌꯥꯝ ꯂꯥꯛꯑꯗꯤ ꯒꯣꯋꯥꯗꯒ ꯑꯗꯣ ꯁꯤ ꯃꯐꯝꯁꯤꯒꯁꯨ ꯀꯣꯏꯕ ꯂꯥꯛꯎꯕ ꯅꯨꯡꯉꯥꯏꯕ ꯌꯥꯝꯅ ꯐꯖꯩꯑꯕ ꯌꯥꯝ ꯐꯖꯩ ꯑꯗꯣ ꯃꯌꯥꯝ ꯑꯩꯈꯣꯏ ꯍꯧꯖꯤꯛ ꯍꯜꯂꯦ ꯑꯗꯣ ꯍꯟꯕꯗꯣ ꯍꯥꯏꯗꯤ ꯑꯁꯤ ꯂꯣꯏꯗ꯭ꯔꯦ ꯃꯄꯨꯡ ꯐꯥꯗꯦꯕ ꯑꯩꯈꯣꯏꯅ ꯌꯦꯡꯉꯤꯁꯦ ꯑꯁꯦ ꯁꯤꯗꯩ ꯈꯔ ꯆꯠꯂꯒ ꯑꯃꯨꯛ ꯃꯥꯒꯤ ꯍꯥꯞ ꯑꯃ ꯂꯩꯌꯦꯕ ꯏꯁꯤꯡ ꯃꯄꯥꯟꯗꯅꯦꯀꯣ ꯑꯗꯨꯒ ꯑꯃꯨꯛ ꯆꯠꯂꯨꯔꯅꯤ ꯑꯗꯣ ꯃꯌꯥꯝ ꯌꯦꯡꯃꯤꯟꯅꯔꯁꯤꯀꯣ ꯃꯌꯥꯝ ꯑꯩꯈꯣꯏ ꯍꯧꯖꯤꯛ ꯑꯩꯅ ꯃꯐꯝ ꯑꯃ ꯍꯥꯏꯕꯗꯣ ꯍꯥꯏꯗꯤ ꯑꯅꯤ ꯁꯨꯏ ꯍꯥꯏꯕꯗꯣ ꯑꯗꯨ ꯃꯐꯝꯗ ꯆꯠꯂꯦ ꯏꯁꯤꯡ ꯃꯄꯥꯟꯒꯤꯗꯀꯣ ꯍꯧꯖꯤꯛ ꯂꯝꯕꯤꯗꯅꯦ ꯑꯩꯈꯣꯏ ꯑꯗꯣ ꯌꯧꯔꯅꯤ ꯍꯧꯖꯤꯛ ꯉꯥꯏꯍꯥꯛ ꯂꯩꯔꯒ ꯌꯧꯗꯣꯔꯦ ꯑꯗꯣ ꯃꯌꯥꯝ ꯌꯦꯡꯃꯤꯟꯅꯔꯁꯦ ꯌꯧꯕ ꯉꯥꯏꯃꯤꯟꯅꯔꯁꯦ ꯌꯧꯔꯁꯦ ꯃꯌꯥꯝ ꯐꯖꯕ ꯃꯐꯝꯁꯦ ꯁꯦꯟꯗꯥꯟꯗꯤ ꯇꯥꯔꯦ ꯑꯗꯨ ꯃꯐꯝꯁꯦ ꯐꯖꯕ꯭ꯔꯥ